ꯀꯩꯗꯧꯔꯦ? ꯐꯤꯗꯣ ꯑꯩꯈꯣꯏ ꯆꯦ ꯂꯥꯛ ꯍꯣꯡꯗꯣꯛꯑꯒ ꯇꯧꯕꯅꯦ꯫ ꯌꯨꯇꯨꯕ ꯄꯦꯃꯦꯟꯠꯇꯒ ꯁꯅꯥ ꯑꯆꯧꯕ ꯁꯥꯈ꯭ꯔꯗꯤ꯫ ꯇꯥꯁꯨ ꯁꯥꯏꯗ ꯁꯤꯒꯤ ꯋꯦꯗꯔꯁꯦ꯫ ꯑꯩ ꯀꯤꯖꯩꯅꯦ꯫ ꯑꯗꯨꯅꯦ ꯃꯦꯀꯞ ꯑꯥꯔꯇꯤꯁ ꯑꯣꯏꯖꯔꯦ꯫ ꯑꯗꯨꯅ ꯃꯌꯥꯝ DM ꯇꯧꯔꯣ ꯑꯩꯈꯣꯏ꯫ Hello everyone, welcome back to my channel. ꯃꯌꯥꯝ, ꯉꯁꯤꯁꯦ ꯑꯩ ꯂꯥꯏꯖꯒꯤ ꯃꯦꯀꯞ ꯀ꯭ꯂꯥꯁ ꯌꯥꯎꯔꯨꯗꯣꯏꯅꯦꯕ꯫ ꯑꯩꯁꯦ ꯉꯁꯤꯗꯒꯤ ꯂꯥꯏꯖꯗ ꯃꯦꯀꯞ ꯀ꯭ꯂꯥꯁ ꯇꯝꯕ ꯍꯧꯗꯣꯔꯕꯅꯦꯕ꯫ ꯀꯨꯏꯔꯦꯕ ꯑꯩꯅ ꯃꯦꯀꯞ ꯇꯝꯅꯤꯡꯉꯤꯁꯦ, ꯑꯗꯨꯝ ꯏꯁꯥꯒꯤ ꯀꯦꯕ ꯍꯩꯕꯒꯤꯗꯃꯛ ꯇꯝꯅꯤꯡꯉꯤꯅꯦꯕ꯫ ꯑꯗꯨꯒ ꯁꯨꯝ ꯃꯇꯝꯁꯦ ꯆꯥꯗꯕ, ꯇꯝꯕꯁꯦ ꯐꯪꯗꯅ ꯂꯩꯔꯛꯄ ꯃꯇꯥꯡꯁꯦ ꯆꯥꯗꯕꯅ, ꯍꯥꯏꯗꯤ ꯑꯩꯅ ꯑꯗꯨꯝ ꯁꯪꯗꯕꯒ, ꯑꯗꯩꯗꯤ ꯃꯐꯝꯁꯤꯁꯨ ꯑꯩꯈꯣꯏ ꯁꯤꯗꯒꯤ ꯈꯔ ꯂꯥꯞꯄꯅꯤꯅ ꯏꯊꯟꯇ ꯆꯠꯄꯁꯨ ꯇꯟꯕ, ꯑꯗꯨꯅ ꯁꯨꯝ ꯇꯝꯕꯁꯦ ꯐꯪꯉꯛꯇꯅ ꯂꯩꯔꯛꯄ꯫ ꯑꯗꯣ ꯍꯟꯗꯛꯇꯤ ꯃꯇꯥ ꯆꯥꯅ ꯏꯃꯥꯟꯅꯕꯤꯅ ꯃꯦꯀꯞ ꯇꯝꯁꯤꯔꯥ ꯍꯥꯏꯅ ꯍꯧꯔꯛꯄꯁꯤꯒ, ꯑꯩꯅ ꯍꯟꯗꯛꯁꯦ ꯃꯇꯥꯡ ꯆꯥꯅꯔꯦ, ꯃꯇꯥꯡ ꯆꯥꯅꯅ ꯊꯣꯛꯈ꯭ꯔꯦꯅ, ꯑꯗꯣ ꯇꯝꯍꯧꯔꯁꯤ ꯍꯥꯏꯅ ꯇꯝꯒꯦ ꯇꯧꯔꯤꯅꯦꯕ꯫ ꯑꯗꯣ ꯉꯁꯤꯗꯒꯤ ꯍꯧꯗ꯭ꯔꯕꯅꯦꯕ ꯀ꯭ꯂꯥꯁꯁꯦ꯫ ꯑꯗꯣ ꯃꯌꯥꯝ, ꯑꯩꯁꯦ ꯍꯥꯏꯗꯤ ꯅꯣꯡ ꯆꯨꯕꯅ ꯁꯥꯎꯟꯁꯦ ꯑꯝꯇ ꯇꯥꯔꯝꯗꯦ, ꯑꯗꯨꯅ ꯚꯣꯏꯁ ꯑꯣꯚꯔ ꯑꯣꯏꯅ ꯇꯧꯔꯕꯅꯦ꯫ ꯑꯗꯣ ꯃꯌꯥꯝ ꯍꯣꯔꯦꯟ ꯁꯨꯝ ꯌꯧꯔꯒ ꯌꯦꯡꯍꯜꯂꯛꯀꯦ ꯃꯌꯥꯝ, ꯚꯤꯗꯤꯑꯣꯁꯦ ꯁꯨꯝ ꯃꯇꯦꯛ ꯃꯇꯦꯛ ꯍꯥꯞꯆꯔꯛꯀꯦ, ꯀꯃꯥꯏ ꯀꯃꯥꯏꯅ ꯇꯧꯕ ꯍꯥꯏꯗꯣ ꯁꯨꯝ ꯌꯦꯡꯍꯜꯂꯛꯀꯦ ꯃꯌꯥꯝ꯫ ꯐꯖꯍꯜꯂꯒ꯫ ꯚꯤꯗꯤꯑꯣ ꯅꯝꯃꯤꯕꯅꯦ꯫ ꯈꯔ ꯐꯖꯗ꯭ꯔꯗꯤ ꯌꯥꯕ꯭ꯔꯥ ꯑꯗꯣ? ꯗꯨꯅꯤꯌꯥ ꯄꯨꯝꯅꯃꯛ ꯎꯗꯣꯏꯅꯤ꯫ ꯌꯧꯔꯦ ꯍꯧꯖꯤꯛ꯫ ꯂꯥꯏꯖ ꯃꯤ ꯀꯌꯥꯝ, ꯅꯣꯡ ꯆꯨꯕꯁꯤꯅ ꯃꯤ ꯑꯝꯇ ꯂꯥꯛꯇꯦ꯫ ꯑꯩꯈꯣꯏ ꯂꯥꯏꯖ ꯉꯥꯏꯔꯤ꯫ ꯂꯥꯏꯖ ꯃꯤ ꯑꯣꯛꯄ ꯃꯤ ꯑꯃ ꯑꯣꯛꯄ ꯆꯠꯈ꯭ꯔꯦ꯫ ꯁꯛꯁꯤꯡꯁꯨ ꯇꯥꯗ꯭ꯔꯦ, ꯋꯦꯗꯔꯁꯤꯅ ꯁꯛ ꯈꯤꯇꯪ ꯇꯧꯔꯦ꯫ ꯀꯩꯁꯨ ꯃꯥꯗꯤ ꯉꯁꯤꯗꯩ ꯀꯦꯕ ꯍꯩꯗ꯭ꯔꯕꯅꯤꯅ ꯑꯗꯨꯝ ꯐꯖꯔꯅꯤ꯫ ꯍꯩꯗ꯭ꯔꯕꯅꯤ, ꯑꯩ ꯀꯦꯕ ꯍꯩꯔꯕ ꯁꯛ ꯐꯖꯕ ꯂꯣꯏꯔꯦ꯫ ꯑꯩ ꯃꯁꯛ ꯊꯤꯔꯤꯁꯦ ꯐꯖꯗ꯭ꯔꯕꯅꯤ ꯍꯧꯖꯤꯛ꯫ ꯀꯦꯔꯦ꯫ ꯀꯨꯏꯗ꯭ꯔꯦ, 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 ꯐꯖꯒꯗꯕ꯫ ꯀꯨꯏꯗ꯭ꯔꯦ, ꯍꯦꯔꯣꯏꯟ ꯑꯣꯏꯔꯛꯀꯗꯕ꯫ ꯑꯩꯈꯣꯏ ꯃꯦꯀꯞ ꯇꯧꯕ ꯍꯧꯒꯠꯂꯦ꯫ ꯁꯣꯝꯗ ꯀꯦꯕ ꯍꯧꯈꯔꯦ꯫ ꯑꯁ, ꯑꯩ ꯁꯣꯝꯗ ꯑꯩ ꯃꯤꯠꯁꯦ ꯑꯝꯇ ꯅꯛꯑꯦꯅꯦ ꯃꯥꯗꯤ꯫ ꯍꯥ? ꯅꯛꯑꯦ, ꯅꯛꯑꯦ, ꯅꯛꯑꯦ ꯍꯥꯏꯕ ꯃꯥꯅ꯫ ꯑꯗꯨꯗꯤ ꯌꯥꯔꯣꯏꯁꯦ꯫ ꯐꯤꯗꯣ ꯑꯩꯈꯣꯏ ꯆꯦ ꯂꯥꯛ ꯃꯥꯜꯂꯦ ꯃꯥꯏꯗꯣ꯫ ꯍꯧꯖꯤꯛ ꯅꯥꯎꯆꯥꯒꯤ ꯑꯃꯨꯛ ꯍꯧꯈ꯭ꯔꯦ꯫ ꯅꯪ ꯑꯁꯦꯡꯕꯁꯨ ꯅꯥꯎꯆꯥ ꯑꯗꯨꯝ ꯍꯧꯈꯤꯗꯧꯔꯦ ꯍꯧꯖꯤꯛ ꯄꯨꯅꯤ ꯗꯦꯕꯤꯒꯤ꯫ ꯄꯨꯅꯤ ꯗꯦꯕꯤ ꯍꯧꯈꯤꯗꯧꯔꯦ꯫ ꯑꯩꯅ ꯁꯥꯡ꯫ ꯃꯥꯏꯅ ꯁꯥꯡ꯫ ꯌꯦꯡꯒꯦ ꯀꯩ ꯃꯃꯤꯡ ꯌꯦꯡꯒꯦ꯫ ꯀꯧꯕ ꯈꯪꯗ꯭ꯔꯦ ꯃꯥꯒꯤꯁꯦ꯫ ꯄꯨꯅꯤ꯫ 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 ꯐꯖꯔꯦ꯫ ꯁꯥꯏꯠ ꯁꯥꯏꯠ ꯌꯥꯎꯗꯕꯤ ꯑꯩꯈꯣꯏꯁꯦ ꯀꯩ ꯃꯥꯜꯂꯤ? ꯀꯦꯅꯔꯨꯔꯣ? ꯇꯝꯕꯒꯤꯅꯤ ꯕ꯭ꯔꯥꯎꯟ ꯕ꯭ꯂꯦꯛ ꯍꯥꯏꯅ ꯊꯤꯔꯅꯨ ꯅꯣꯏꯕꯨ ꯒ ꯇꯩꯁꯜꯂꯨ꯫ ꯑꯩ ꯁꯤꯔꯦꯗ꯫ ꯂꯥꯡꯉꯦꯕ꯫ ꯃꯤꯅ ꯄꯦ ꯃꯥꯜꯂꯦ ꯍꯥꯏ, ꯑꯩꯅ ꯄꯦ ꯊꯣꯛꯄꯒ ꯇꯥꯛꯆꯔꯛꯏꯅꯦ ꯃꯤ ꯈꯪꯕ ꯍꯦꯛꯇ꯫ ꯑꯩ ꯁꯤꯔꯕꯅꯣ꯫ ꯐꯤ ꯐꯖꯅ ꯂꯧꯔꯦ ꯅꯪ ꯏꯕꯦꯝꯃ꯫ ꯍꯩꯔꯣ, ꯍꯩꯔꯣ, ꯅꯪ ꯍꯩꯔꯣ꯫ ꯑꯩ ꯑꯗꯨꯗꯣ ꯆꯦ, ꯁꯤꯁꯦ ꯁꯥꯡꯍꯜꯂꯣ꯫ ꯁꯥꯡꯍꯜꯂꯒꯅꯦ, ꯁꯤ ꯈꯤꯇꯪ ꯀꯣꯟꯕ ꯃꯄꯥ ꯑꯃ ꯂꯩꯇ꯭ꯔꯥ? ꯈꯤꯇꯪ ꯂꯥꯞꯅ ꯀꯣꯜꯂꯣ꯫ ꯁꯨ ꯑꯩꯒꯤ ꯁꯨꯝ ꯁꯥꯡꯍꯜꯂꯤꯗꯣ ꯎꯕ꯭ꯔꯥ? ꯃꯌꯥꯝꯁꯤꯅ ꯂꯥꯏꯖꯅ ꯌꯦꯛꯄꯅꯦꯕ, ꯁꯤꯅ ꯑꯩꯅ꯫ ꯑꯗꯣ ꯐꯖꯗꯔꯦ꯫ ꯑꯃꯨꯛ ꯇ꯭ꯔꯥꯏ ꯇꯧꯒꯦ ꯃꯨꯊꯠꯂꯒ꯫ ꯃꯨꯊꯠꯂꯒ ꯁꯤ ꯑꯩꯅ ꯌꯦꯛꯏꯅꯦꯕ, ꯁꯤ ꯂꯥꯏꯖꯅ꯫ ꯃꯉꯥ ꯇꯔꯨꯛ ꯃꯨꯊꯠꯂꯒ꯫ ꯃꯨꯊꯠꯂꯒ, ꯃꯨꯊꯠꯂꯒ ꯁꯨꯃꯥꯏꯅ ꯌꯦꯛꯈ꯭ꯔꯕꯅꯤ꯫ ꯌꯦꯡꯒꯦ, ꯄꯨꯅꯤ ꯌꯦꯡꯒꯦ ꯅꯪꯒꯤ꯫ ꯑꯩꯒꯤꯁꯦ ꯁꯤꯅ ꯂꯥꯏꯖꯅ, ꯁꯤꯅ ꯑꯩꯅ꯫ ꯑꯩꯗꯤ ꯌꯨꯇꯨꯕ ꯄꯦꯃꯦꯟꯇꯒ ꯁꯅꯥ ꯑꯆꯧꯕ ꯁꯥꯈ꯭ꯔꯗꯤ꯫ ꯁꯤꯗꯤ ꯁꯥꯠꯂꯤꯕ ꯅꯨꯄꯥ ꯌꯥꯝ ꯃꯥꯜꯂꯦ꯫ ꯑꯉꯥꯡ ꯃꯥꯜꯂꯦ ꯏꯆꯦ ꯅꯪ, ꯅꯠꯇ꯭ꯔꯥ? ꯑꯩꯒꯤ ꯅꯠꯇꯦꯗ, ꯑꯩꯈꯣꯏ ꯆꯦꯒꯤ꯫ ꯑꯉꯥꯡ ꯃꯆꯥ ꯃꯥꯜꯂꯦ꯫ ꯍꯧꯖꯤꯛ ꯑꯦꯗꯃꯤꯁꯟꯒꯤ ꯗꯣꯈꯤꯅꯥ ꯇꯧꯈꯤꯒꯦ꯫ ꯄꯤꯔꯦ, ꯑꯗꯨ ꯎꯅꯥꯒ ꯍꯦꯛꯄꯤꯔꯦ, ꯑꯩꯈꯣꯏ ꯁꯤꯒ ꯊꯝꯃ ꯇꯧꯗꯣꯏꯅꯦ꯫ ꯍꯩꯅꯕꯒꯤ꯫ ꯍꯧꯖꯤꯛ ꯑꯍꯥꯟꯕ ꯂꯣꯏꯔꯕ? ꯁꯤ ꯎꯠꯂꯛꯀꯅꯨ ꯍꯥꯏ꯫ ꯑꯣ ꯃꯥ, ꯑꯩ ꯈꯨꯠꯁꯦ ꯌꯦꯡꯉꯨꯅꯦ꯫ ꯀꯛꯊꯠꯈꯔꯦ꯫ ꯑꯩ ꯂꯣꯏ꯫ ꯑꯣꯏꯖꯔꯣ꯫ ꯀꯨꯡ ꯄꯥꯡ ꯌꯥꯝ ꯇꯧꯕ ꯑꯣꯏꯖꯔꯣ꯫ ꯂꯥꯏꯖ ꯑꯣꯖꯥ꯫ ꯁꯤꯗꯤ ꯌꯥꯝ ꯅꯨꯡꯉꯥꯏꯗꯧ ꯃꯥꯜꯂꯦ꯫ ꯐꯖꯅ ꯍꯩꯔꯣ ꯏꯕꯦꯝꯃ꯫ ꯉꯁꯤꯗꯒꯤ ꯍꯧꯔꯦ꯫ ꯒꯥꯔꯤ ꯆꯠꯄ ꯍꯥꯏꯅ꯫ ꯑꯩꯅꯅꯦ ꯉꯥꯅꯦ ꯃꯉꯣꯟꯗ ꯍꯥꯏꯌꯦꯕꯀꯣ꯫ ꯂꯣꯏꯔꯦ ꯑꯩꯈꯣꯏ ꯍꯧꯖꯤꯛ꯫ ꯏꯕꯦꯝꯃ, ꯑꯩ ꯁꯛꯁꯦ ꯃꯌꯥꯝ, ꯁꯛꯁꯦ ꯀꯩ ꯃꯥꯟꯒꯦ? ꯖꯨꯗꯩ ꯊꯣꯛꯂꯛꯄ ꯖꯣꯡꯗꯣ ꯃꯥꯟꯕ꯭ꯔꯥ ꯈꯪꯗꯦ꯫ ꯑꯩꯈꯣꯏ ꯀꯩꯁꯨꯝ ꯀꯣꯛꯊꯣꯛꯂꯛꯇꯔꯦ ꯑꯗꯨꯅ꯫ ꯀꯩꯝ ꯅꯠꯇꯦ, ꯁꯤꯅ ꯐꯖꯕ꯫ ꯆꯤꯆꯦꯁꯨ ꯉꯁꯤ ꯌꯥꯝ ꯁꯥꯏ, ꯅꯣꯡ ꯇꯥꯔꯁꯨ ꯁꯥꯏ ꯉꯁꯤꯒꯤ ꯋꯦꯗꯔꯁꯦ꯫ ꯃꯌꯥꯝ, ꯉꯁꯤꯅ ꯁꯦꯀꯦꯟ ꯗꯦꯅꯤ꯫ ꯁꯦꯀꯦꯟ ꯗꯦꯒꯤ ꯑꯃꯨꯛ ꯆꯠꯂꯦ꯫ ꯑꯗꯨꯅ ꯑꯩꯈꯣꯏ ꯂꯝꯕꯤꯁꯦ ꯏꯁꯤꯡ ꯆꯪꯉꯦꯕ, ꯑꯗꯨꯅ ꯏꯁꯤꯡ ꯃꯔꯛꯇ ꯆꯠꯄꯁꯦ ꯇꯟꯕꯅ ꯏꯁꯤꯡꯁꯤꯁꯨꯅꯦ ꯃꯍꯤꯛ ꯊꯨꯡꯉꯛꯀꯗ꯭ꯔꯥ ꯍꯥꯏꯅ ꯀꯤꯖꯕꯅ, ꯑꯗꯨꯅ ꯎꯄꯥꯏ ꯂꯩꯇꯦ ꯃꯌꯥꯝ꯫ ꯅꯣꯡꯁꯨ ꯂꯦꯞꯄ ꯀꯧꯕ ꯂꯩꯈꯤꯗ꯭ꯔꯦ꯫ ꯑꯗꯨꯅ ꯑꯩ ꯚꯤꯗꯤꯑꯣꯁꯦ ꯅꯨꯃꯤꯠ 4ꯅꯤ 5ꯅꯤ ꯄꯨꯁꯤꯜꯂ ꯊꯥꯒꯠꯂꯛꯇ꯭ꯔꯕꯅꯤ ꯃꯌꯥꯝ꯫ ꯉꯁꯤ ꯁꯦꯀꯦꯟ ꯗꯦ꯫ ꯉꯁꯤ ꯑꯅꯤꯃꯛ ꯏꯁꯥꯅ ꯆꯦꯛꯆꯔꯕꯅꯤ꯫ ꯄꯨꯅꯤ ꯌꯦꯡꯒꯦ꯫ ꯑꯩꯒꯤꯁꯤꯅ ꯁꯦꯀꯦꯟ ꯗꯦꯅꯤ ꯃꯌꯥꯝ, ꯊꯤꯕ꯭ꯔꯥ ꯐꯖꯕ꯭ꯔꯥ ꯍꯥꯏꯔꯣ꯫ ꯃꯥ ꯐꯖꯕꯅ꯫ ꯑꯗꯨ ꯄꯛꯇꯤ ꯄꯛꯇꯦ ꯅꯪ꯫ ꯄꯛꯇꯦ, ꯄꯛꯇꯦ ꯑꯗꯨ꯫ ꯁꯦꯞꯇꯣ꯫ Behind the scene. ꯑꯩ ꯍꯩꯔꯣ, ꯑꯩ ꯍꯩꯔꯣ꯫ ꯃꯌꯥꯝ, ꯉꯁꯤꯅ ꯑꯃꯨꯛ ꯐꯣꯔ ꯗꯦꯅꯦꯕ꯫ ꯑꯩ ꯊꯥꯔꯠ ꯗꯦꯗꯗꯤ ꯚꯤꯗꯤꯑꯣ ꯂꯧꯍꯧꯗ꯭ꯔꯦ꯫ ꯑꯗꯣ ꯃꯌꯥꯝ, ꯏꯁꯤꯡꯁꯦ ꯁꯨꯝ ꯍꯦꯟꯒꯠꯂꯛꯏ ꯇꯧꯔꯤꯁꯦ꯫ ꯉꯔꯥꯡꯗꯒꯤ ꯑꯃꯨꯛ ꯉꯁꯤꯅ ꯑꯃꯨꯛ ꯈꯔ ꯍꯦꯟꯒꯠꯂꯝꯃꯦ꯫ ꯑꯗꯣ ꯁꯣꯝꯗ ꯌꯦꯡꯉꯨ, ꯂꯥꯏ ꯐꯥꯏꯕꯤꯁꯦ ꯃꯕꯣꯛꯀ ꯏꯟ ꯆꯤꯡ ꯂꯩꯔꯤꯅꯦꯕ꯫ ꯑꯗꯣ ꯑꯩꯅ ꯇꯤꯟꯐꯥꯡꯁꯦ ꯑꯩ ꯂꯧ ꯂꯥꯛꯑꯣ ꯍꯥꯏꯗꯣ ꯃꯥ ꯂꯧꯕ ꯂꯥꯛꯀꯦ ꯇꯧꯔꯤ ꯃꯥꯏꯁꯦ꯫ ꯂꯥꯛꯑꯣ, ꯑꯩ ꯂꯧꯑꯣ ꯂꯥꯛꯑꯣ, ꯑꯩ ꯀꯤꯖꯩ꯫ ꯇꯤꯟꯐꯥꯡ ꯆꯤꯛꯑꯗꯤꯅꯦ꯫ ꯀꯤꯖꯗ꯭ꯔꯣ ꯅꯪ? ꯀꯤꯖꯗ꯭ꯔꯣ? ꯏꯃꯥ, ꯂꯣꯏꯔꯦ ꯏꯁꯤꯡꯁꯤꯗꯤ꯫ ꯑꯦ, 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 ꯂꯩꯈꯣꯝ ꯊꯣꯛꯍꯜꯂꯤꯅꯦ꯫ ꯉꯥꯏꯈꯣ, ꯉꯥꯏꯈꯣ꯫ ꯉꯥꯏꯈꯣ, ꯂꯩꯈꯣꯝ ꯊꯣꯛꯀꯅꯤ꯫ ꯊꯥꯡꯒꯠꯀꯦ, ꯊꯥꯡꯒꯠꯀꯦ, ꯉꯥꯏꯈꯣ꯫ ꯊꯥꯡꯒꯠꯀꯦ꯫ ꯊꯥꯡꯒꯠꯀꯦ, ꯆꯣꯜꯂꯗꯤ꯫ ꯆꯇꯣꯟ ꯇꯧꯒꯦ, ꯆꯇꯣꯟ ꯇꯧꯒꯦ, ꯉꯥꯏꯈꯣ꯫ ꯆꯠꯂꯕꯣ? ꯆꯠꯂꯕꯣ? ꯀꯩ ꯅꯨꯃꯤꯠ ꯀꯪꯗꯣꯏꯅꯣ ꯏꯁꯤꯡꯁꯤꯕꯨ? ꯇꯟꯕꯅ ꯏꯁꯤꯡ ꯂꯥꯟꯊꯣꯛꯄꯁꯦ꯫ ꯉꯁꯤ ꯗꯦꯠ ꯀꯌꯥꯅꯣ? ꯉꯁꯤ 5ꯔꯣ? ꯗꯦ ꯍꯥꯏꯔꯣ? ꯗꯦꯗꯤ ꯑꯁꯤ 4 ꯑꯣꯏꯔꯅꯤ꯫ ꯀꯩꯒꯤꯅꯣ ꯍꯥꯏꯗꯤ ꯃꯔꯛꯇ ꯑꯃ ꯁꯨꯃꯥꯏꯅ ꯄꯥꯍꯜꯂꯣ, ꯄꯥꯍꯜꯂꯣ, ꯄꯣꯠꯁꯦ ꯁꯨꯃꯥꯏꯅ ꯆꯤꯡꯍꯜꯂꯣ꯫ ꯐꯖꯔꯦ꯫ ꯑꯩꯈꯣꯏ ꯂꯣꯏꯔꯦ꯫ ꯐꯖꯔꯕ? ꯌꯦꯡꯒꯦ, ꯃꯥꯒꯤꯁꯦ ꯐꯖꯕꯅ꯫ ꯅꯪꯒꯤ ꯐꯖꯔꯦꯕ꯫ ꯁꯣꯅꯥꯂꯤ ꯌꯦꯡꯒꯦ꯫ ꯅꯨꯄꯥ ꯑꯃꯇ ꯑꯃꯨꯛ ꯀꯣꯏꯅꯤ, ꯀꯣꯏꯅꯤ ꯍꯥꯏꯕꯁꯤꯗ꯫ ꯁꯤꯞꯇꯥ ꯌꯦꯛꯇ꯭ꯔꯤꯕꯣ? ꯌꯦꯛ, ꯑꯃꯨꯛꯀ ꯃꯨꯊꯠꯈꯔꯦ꯫ ꯃꯨꯊꯠꯈꯔꯦꯕ꯫ ꯀꯥꯝ ꯆꯤꯡꯉꯦ꯫ ꯐꯖꯔꯕ ꯑꯩꯁꯦ? ꯐꯖꯔꯦ, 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 ꯐꯖꯔꯦ꯫ ꯃꯊꯪ ꯑꯃ ꯀꯣꯏꯅ ꯂꯣꯏꯕ꯫ ꯂꯤꯞꯁꯇꯤꯛꯀ ꯇꯩꯗ꯭ꯔꯤꯉꯩꯁꯤꯗ ꯇꯧꯕꯩꯁꯦ ꯌꯦꯡꯉꯨ꯫ ꯃꯌꯥꯝ, ꯑꯩꯈꯣꯏꯁꯦ ꯍꯩꯕꯤ ꯉꯥꯛꯇ ꯑꯣꯏꯔꯦ꯫ ꯑꯩꯈꯣꯏꯁꯨꯅꯦ ꯃꯦꯀꯞ ꯑꯥꯔꯇꯤꯁ ꯑꯣꯏꯖꯔꯦ꯫ ꯑꯗꯨꯅ ꯃꯌꯥꯝ DM ꯇꯧꯔꯣ ꯑꯩꯈꯣꯏ ꯏꯟꯁꯇꯥꯗ꯫ ꯀꯅꯥ ꯀꯅꯥ ꯀꯦꯅꯤꯡꯕ ꯂꯣꯏ ꯀꯦꯅꯤꯡꯕ꯫ ꯐ꯭ꯔꯤꯗ ꯍꯥꯏꯖꯜꯂꯨꯅꯦ, ꯑꯗꯨꯗꯤ ꯃꯤ ꯃꯌꯥꯝꯅ ꯐ꯭ꯔꯤ, ꯐ꯭ꯔꯤ, ꯐ꯭ꯔꯤ꯫